ꯀ꯭ꯌꯥꯝꯒꯩ ꯄꯥꯉꯟ ꯊꯣꯡ ꯀꯣ꯫ ꯑꯗꯨ ꯌꯨꯝꯁꯤꯅ ꯀꯅꯥꯏ ꯍꯥꯏꯗꯣꯏꯅꯣ? ꯍꯥꯏꯐꯦꯠ ꯍꯥꯏꯕꯤꯌꯨ꯫ ꯅꯤꯉꯣꯝ ꯀꯨꯟꯖꯣꯒꯤ꯫ ꯅꯤꯉꯣꯝ ꯀꯨꯟꯖꯣꯒꯤ ꯌꯨꯝ ꯀꯣ꯫ ꯅꯥꯎꯕ꯫ ꯅꯥꯎꯕ꯫ ꯃꯥꯅ ꯄꯦꯇ꯭ꯔꯣꯡꯁꯤꯅꯅꯦ, ꯂꯣꯏꯅ ꯆꯥꯏꯊꯣꯛꯑꯦꯗꯅ, ꯏꯃꯨꯡ ꯃꯅꯨꯡ ꯀꯅꯥꯒꯤ ꯉꯁꯤꯁꯦ? ꯄꯦꯇ꯭ꯔꯣꯡ, ꯗꯔꯝꯁꯤꯗꯒꯤ꯫ ꯑꯗꯨ ꯆꯥꯏꯊꯣꯛꯑꯒ ꯃꯥꯅ ꯃꯩꯈꯦꯠ ꯈꯦꯠꯂꯤꯕ? ꯈꯦꯠꯂꯤꯅꯦꯕ꯫ ꯑꯗꯨꯒ ꯌꯨꯝ ꯃꯩ ꯆꯥꯛꯑꯦꯅ ꯃꯩꯈꯨ ꯀꯥꯔꯀꯥꯟꯗ ꯂꯥꯎꯔꯛꯄꯅꯦꯕ꯫ ꯉꯔꯥꯡ ꯗꯦꯠ 26, ꯇꯥꯡ 26, ꯊꯥ 6, ꯏꯪ 2021, ꯊꯥꯡꯖ ꯅꯨꯃꯤꯠꯁꯤꯗ, ꯄꯨꯡ 1ꯒ ꯃꯤꯅꯤꯠ 59ꯒ ꯁꯦꯀꯦꯟ 13 ꯍꯥꯏꯇꯥꯔꯦ, ꯅꯨꯡꯊꯤꯟꯒꯤ ꯄꯨꯡ 1ꯁꯤꯃꯛꯇꯗ ꯑꯩꯈꯣꯏꯁꯦ ꯁꯨꯝ ꯒꯥꯔꯤ ꯍꯧꯖꯤꯛꯀꯤ ꯏꯀꯣ ꯚꯦꯟꯁꯤꯗ ꯕꯖꯥꯔ ꯆꯠꯂꯨꯔꯒ, ꯁꯨꯝ ꯀꯣꯚꯤꯗꯀ ꯁꯨꯝ ꯍꯥꯡꯕ ꯈꯣꯠꯄ ꯁꯨꯝ ꯌꯦꯡꯕꯒꯤ ꯁꯨꯝ ꯍꯟꯊꯔꯛꯑꯦ꯫ ꯍꯟꯊꯔꯛꯄ ꯃꯇꯝꯁꯤꯗ ꯑꯩꯈꯣꯏꯒꯤ ꯁ꯭ꯇꯦꯟꯗꯔ ꯔꯣꯕꯥꯔꯠ ꯀꯥꯟꯆꯤꯄꯨꯔ ꯃꯃꯥꯡꯁꯤꯗ, ꯑꯩꯈꯣꯏꯒꯤ ꯐꯥꯌꯔ ꯕ꯭ꯔꯤꯒꯦꯗ ꯑꯅꯤꯁꯤ ꯌꯥꯝ ꯀꯟꯅ ꯊꯧꯈꯤꯕ ꯍꯥꯏꯇꯥꯔꯦ꯫ ꯀꯟꯅ ꯊꯧꯕꯁꯤꯗ, "ꯍꯩꯁ, ꯃꯁꯤ ꯃꯑꯣꯡ ꯑꯃꯅꯤꯅ ꯃꯣꯏ ꯒꯥꯔꯤ ꯈꯨꯊꯧꯁꯤꯗꯤꯅ" ꯃꯇꯨꯡ ꯏꯟꯅꯔ ꯆꯠꯁꯦꯅ ꯑꯩꯈꯣꯏ ꯍꯦꯛ ꯆꯠꯃꯤꯟꯅꯕ ꯑꯩ ꯏꯅꯥꯎꯁꯤꯒ, ꯃꯥꯅ, "ꯑꯁ, ꯑꯝꯇ ꯆꯠꯂꯨꯔꯁꯦꯅ" ꯏꯟꯅꯔꯨꯁꯦꯅ ꯊꯧꯖꯤꯜꯂꯦ꯫ ꯑꯗꯣ ꯉꯁꯥꯏꯒꯤ ꯍꯥꯏꯔꯤꯕꯁꯤ ꯄꯥꯂꯟꯕꯤ ꯊꯣꯡ ꯍꯥꯏꯇꯥꯔꯦ, ꯀ꯭ꯌꯥꯝꯒꯩ ꯑꯗꯨꯗ ꯊꯧꯖꯤꯟꯈ꯭ꯔꯦ꯫ ꯊꯧꯖꯤꯟꯕꯁꯦ ꯃꯇꯨꯡ ꯁꯨꯝ ꯏꯟꯅꯩ, ꯁꯨꯝ ꯏꯟꯅꯩ, ꯁꯨꯝ ꯏꯟꯅꯩ, ꯁꯨꯝ ꯏꯟꯅꯔꯒ ꯉꯁꯥꯏ ꯃꯐꯝꯗꯨ ꯌꯧꯔꯀꯥꯟꯗ, ꯉꯁꯥꯏꯒꯤ ꯕꯥꯁꯤꯈꯣꯡ ꯃꯃꯥꯡ ꯄꯥꯉꯟ ꯊꯣꯡ ꯍꯥꯏ, ꯑꯗꯨꯒ ꯍꯦꯛ ꯑꯗꯨꯒꯤ ꯊꯣꯡꯒꯣꯡꯗꯨꯒꯤ ꯃꯅꯤꯡꯁꯤꯗ ꯑꯩꯈꯣꯏꯒꯤ, ꯀꯔꯤ ꯍꯥꯏꯅꯤ, ꯏꯃꯨꯡ ꯑꯃꯈꯛ ꯂꯩꯔꯝꯃꯦ꯫ ꯉꯁꯥꯏꯒꯤ ꯏꯃꯨꯡꯁꯤꯅ ꯅꯤꯉꯣꯝꯕꯝ ꯀꯨꯟꯖꯣ ꯍꯥꯏ꯫ ꯁꯤꯗ ꯉꯁꯥꯏꯒꯤ ꯌꯨꯝ ꯃꯩ ꯆꯥꯛꯏꯁꯦ ꯑꯗꯨ ꯑꯣꯏ ꯂꯩꯔꯝꯃꯦ꯫ ꯌꯨꯝꯁꯦ ꯑꯩꯈꯣꯏꯒꯤ ꯕꯤꯜꯗꯤꯡꯁꯦ ꯄꯨꯔꯥ ꯆꯥꯛꯄ ꯂꯣꯏꯔꯕ ꯃꯇꯨꯡꯗ, ꯃꯅꯨꯡ ꯆꯥꯛꯄ ꯂꯣꯏꯔꯕ ꯃꯇꯨꯡꯗ ꯊꯪꯅꯔꯤꯕ ꯗꯨꯀꯥꯟꯁꯦ, ꯃꯃꯥꯡꯒꯤ ꯗꯨꯀꯥꯟꯁꯦ ꯂꯥꯟꯖꯜꯂꯛꯄ ꯍꯥꯏꯇꯥꯔꯦ꯫ ꯅꯤꯉꯣꯝ ꯀꯨꯟꯖꯣꯒꯤ ꯃꯆꯥꯅꯤꯄꯥ ꯅꯥꯎꯕ ꯍꯥꯏ꯫ ꯁꯤꯅ ꯁꯨꯝ ꯁꯥꯎꯕ ꯈꯣꯠꯄꯗꯒꯤ ꯁꯨꯝ ꯏꯃꯨꯡ ꯃꯅꯨꯡ ꯅꯨꯡꯉꯥꯏꯅꯗꯕꯗꯒꯤ ꯇꯧꯕꯅꯦ ꯍꯥꯏ꯫ ꯍꯥꯏꯔꯤꯕ ꯁꯤ ꯅꯤꯁꯥꯒꯨꯝꯕ ꯈꯔ ꯆꯥꯕ, ꯌꯨ ꯀꯩꯒꯤ ꯈꯔ ꯊꯛꯄ, ꯈꯔ ꯑꯗꯨꯝ ꯍꯥꯏꯇꯥꯔꯦ, ꯈꯔ ꯑꯗꯨꯝ ꯇꯧꯕꯖꯥꯠꯅꯤ꯫ ꯃꯇꯝꯁꯤꯒꯤ ꯅꯤꯁꯥ ꯍꯥꯏꯇꯥꯔꯦ, ꯁꯤ ꯈꯔ ꯇꯧꯕꯗꯨꯗꯒꯤ ꯃꯥꯅ ꯁꯨꯃꯥꯏꯅ ꯇꯧꯗꯅ ꯌꯨꯝꯗꯨꯗ ꯊꯥꯎꯁꯦ ꯍꯩꯗꯣꯛꯑꯒ ꯃꯥꯅ ꯃꯩ ꯊꯥꯔꯛꯄꯁꯤꯗꯤ ꯌꯨꯝ ꯃꯩ ꯆꯥꯛꯄ ꯂꯣꯏꯔꯀꯥꯟꯗ ꯃꯌꯥꯝ ꯆꯥꯛꯄ ꯐꯅ ꯀꯨꯏꯅ ꯑꯣꯏꯔꯀꯥꯟꯗ ꯃꯌꯥꯝ ꯂꯥꯎꯔꯛꯏ꯫ ꯂꯥꯎꯔꯛꯏꯕ ꯌꯨꯝ ꯃꯩ ꯆꯥꯛ, ꯌꯨꯝ ꯃꯩ ꯆꯥꯛ ꯂꯥꯎꯔꯤꯕ ꯍꯥꯏꯔꯤꯕ ꯅꯤꯉꯣꯝ ꯅꯥꯎꯕꯁꯤꯅ ꯂꯥꯎꯕꯁꯤꯗ ꯃꯤꯁꯦ ꯆꯪꯁꯤꯜꯂꯛꯄꯖꯥꯠꯅꯤ, ꯈꯥꯝꯅꯕ, ꯍꯥꯏꯗꯤ ꯀꯟꯅꯕ ꯆꯪꯁꯤꯜꯂꯛꯄꯁꯤꯡꯗ ꯃꯥꯅ ꯌꯣꯄꯥꯛ ꯊꯥꯡꯖꯧ ꯄꯥꯏꯔꯒ ꯆꯪꯉꯛꯄ ꯌꯥꯔꯣꯏꯅ ꯍꯥꯠꯀꯅꯤ ꯇꯧꯕ ꯇꯥꯟꯅꯕꯗꯒꯤ ꯃꯤꯁꯤꯡꯅ ꯍꯜꯂꯒ ꯑꯃꯨꯛ ꯆꯦꯟꯅꯈ꯭ꯔꯕ꯫ ꯑꯗꯨꯃꯥꯏꯅ ꯇꯧꯕꯗꯒꯤ ꯀ꯭ꯂꯕ ꯀꯩꯀꯩ ꯃꯩꯔꯥ ꯄꯥꯏꯕꯤ ꯁꯪꯁꯊꯥꯟ ꯇꯧꯔꯒ ꯒꯥꯔꯤ ꯀꯧꯔꯛꯄꯅꯤ꯫ ꯑꯗꯨꯒ ꯃꯁꯤꯒꯤ ꯁꯝꯂꯞꯄ ꯄꯥꯎꯗꯝ ꯑꯃ, ꯚꯤꯗꯤꯑꯣꯁꯨ ꯑꯗꯨꯝ ꯌꯦꯡꯕꯤꯁꯤ, ꯄꯥꯎꯗꯝ ꯑꯃꯁꯨ ꯇꯥꯕꯤꯁꯤ꯫ ꯑꯆꯨꯝꯕ ꯀꯥꯏꯕꯨ ꯆꯨꯝꯃꯤ, ꯀꯥꯏꯕꯨ ꯂꯥꯜꯂꯦ ꯍꯥꯏꯕꯗꯣ, ꯑꯆꯨꯝꯕꯅ ꯀꯥꯏꯕꯨꯅꯣ, ꯑꯔꯥꯟꯕꯅ ꯀꯥꯏꯕꯨꯅꯣ ꯍꯥꯏꯕꯗꯣ ꯃꯌꯥꯝ, ꯁꯤ ꯚꯤꯗꯤꯑꯣꯁꯤ ꯑꯩꯈꯣꯏꯅ ꯁꯨꯝ ꯆꯠꯄ ꯊꯦꯡꯅꯔꯛꯄꯗꯒꯤ ꯅꯝꯃꯛꯄꯅꯤ꯫ ꯁꯤ ꯀꯅꯥꯒꯨꯝꯕꯗ ꯃꯔꯤ ꯂꯩꯅꯖꯗꯦ꯫ ꯁꯤ ꯑꯐꯕꯅ ꯂꯧꯁꯤꯟꯕꯤꯌꯨ, ꯐꯠꯇꯕꯅ ꯍꯨꯟꯗꯣꯛꯄꯤꯌꯨ꯫ ꯁꯨꯝ ꯂꯥꯛꯄꯁꯤꯗ ꯑꯩꯈꯣꯏꯒꯤ ꯀꯔꯣꯝꯗꯅꯣ ꯑꯩꯈꯣꯏꯒꯤ ꯌꯦꯡꯉꯣ꯫ ꯑꯣ, ꯊꯧꯔꯤꯌꯦ ꯇꯨ꯫ ꯆꯠ, ꯊꯧ, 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 ꯆꯠꯄꯗ꯫ ꯑꯗꯨꯗꯤ ꯄꯥꯡꯒꯟꯒꯤꯗ ꯇꯥꯔꯦ꯫ ꯀꯩꯗꯧꯕ ꯌꯥꯎꯖꯥꯠꯅꯣ? ꯃꯩ ꯆꯥꯏ꯫ ꯌꯧꯗ꯭ꯔꯤꯌꯦ ꯑꯗꯨ꯫ ꯁꯨꯝ ꯂꯥꯛꯄꯗ ꯐꯤꯌꯥꯔ ꯄꯤꯀꯦꯠ ꯑꯃ ꯌꯥꯝ ꯀꯟꯅ ꯊꯧꯖꯤꯟꯒꯦꯅ ꯇꯥꯟꯅꯔꯤꯅꯦ ꯑꯩꯈꯣꯏꯁꯦ꯫ ꯑꯩꯈꯣꯏ ꯁꯨꯃꯥꯏꯅ ꯊꯦꯡꯅꯕꯅꯤꯀꯣ ꯑꯩꯈꯣꯏꯁꯨ꯫ ꯑꯁꯣꯝ ꯅꯥꯀꯟꯒꯤ ꯀꯩꯗꯧꯔꯤꯅꯦ? ꯂꯝꯕꯤ ꯊꯧꯕ ꯃꯤ ꯌꯦꯡꯉꯨꯀꯣ꯫ ꯀꯌꯥꯝ ꯀꯨꯏꯅꯣ? ꯀꯌꯥꯝ ꯀꯨꯏꯅ ꯃꯃꯥꯡ ꯂꯩꯀꯥꯏ ꯑꯣꯏꯗꯣꯏꯔꯣ ꯁꯤꯕꯣ? ꯁꯦꯝ ꯇꯥꯗꯣꯏꯔꯣ? ꯀꯩꯅꯣ ꯃꯤ ꯌꯥꯝ ꯆꯠꯅꯤ ꯀꯩꯅꯣ꯫ ꯁꯦ, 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 ꯀꯥꯝꯃꯣ, ꯁꯦ ꯀꯥꯝꯃꯣ꯫ ꯁꯦ ꯀꯥꯝꯃꯣ꯫ ꯍꯣꯏ, ꯍꯣꯏ꯫ ꯀꯩꯗꯩ ꯍꯧꯔꯛꯏꯅꯣ? ꯑꯁ꯫ ꯃꯤ ꯃꯁꯥ ꯅꯤꯄꯥ ꯀꯣꯛ ꯆꯥꯛꯄ ꯑꯃ ꯂꯩ ꯍꯥꯏ꯫ ꯁꯤ ꯀꯩ ꯂꯩꯀꯥꯏ ꯀꯧꯒꯦ ꯁꯤ ꯑꯣꯖꯥ? ꯄꯥꯁꯤꯈꯣꯡ ꯈꯣꯡꯃꯩꯔꯣꯡ ꯂꯩꯀꯥꯏ ꯍꯥꯏ꯫ ꯃꯁꯥꯅ ꯊꯥꯖꯕꯅꯦ ꯍꯥꯏ, ꯑꯗꯣ ꯈꯪꯗꯦ, ꯌꯦꯡꯉꯒ ꯍꯪꯉꯒ ꯆꯪꯁꯤꯜꯂꯒ ꯀꯣꯛ ꯕꯦꯔꯥ ꯂꯩꯕ ꯑꯃ꯫ ꯍꯣꯏ, ꯍꯧꯖꯤꯛꯄꯨꯗꯤ꯫ ꯑꯣ, ꯗꯨꯀꯥꯟꯅꯤꯀꯣ ꯁ꯭ꯋꯥꯏꯁꯦ꯫ ꯁꯤꯗꯗꯤ ꯂꯩꯇꯦ, ꯁꯤꯗꯗꯤ ꯂꯩꯇꯦ꯫ ꯑꯁ, ꯄꯨꯔꯥ ꯕꯦꯔꯥꯅꯤꯅꯦ꯫ ꯁꯤ ꯀꯩꯅꯣ ꯃꯅꯨꯡꯗ ꯂꯣꯏ ꯆꯥꯛꯈ꯭ꯔꯕꯅꯦꯕ꯫ ꯂꯩꯀꯥꯏ ꯃꯥꯟꯅꯔꯒ ꯃꯁꯤꯗꯤ ꯍꯥꯡꯉꯁꯤ꯫ ꯑꯗꯣ ꯃꯅꯨꯡꯒꯤꯗ ꯂꯣꯏ ꯆꯥꯛꯈ꯭ꯔꯦ꯫ ꯃꯅꯨꯡꯒꯤꯗ ꯂꯣꯏ ꯆꯥꯛꯈ꯭ꯔꯦ꯫ ꯃꯥꯅ ꯁꯤ ꯃꯤꯒ ꯁꯣꯛꯄ ꯌꯥꯎꯗꯦ? ꯆꯥꯔꯒ ꯃꯥꯅ ꯌꯨꯝ ꯃꯩ ꯃꯤꯒ ꯆꯥꯔꯒ꯫ ꯑꯣ꯫ ꯌꯨꯝ ꯃꯩ ꯂꯩꯇꯦ, ꯆꯦ ꯌꯦꯡꯗꯦ, ꯃꯥ ꯍꯣꯔ ꯆꯥꯕꯒ ꯌꯥꯎꯕ꯭ꯔꯥ ꯍꯥꯏꯁꯤꯕꯣ? ꯅꯤꯁꯥ ꯆꯥꯕ ꯌꯥꯎꯔꯝ꯫ ꯑꯣ, ꯑꯗꯨꯅ ꯑꯣꯏꯔꯝꯒꯅꯤ꯫ ꯑꯗꯨꯅ ꯌꯣꯝꯄꯥꯛ ꯄꯥꯏꯔꯒ ꯃꯤ ꯃꯌꯥꯝꯗꯣ ꯇꯥꯟꯅꯔꯤꯅꯦ꯫ ꯑꯁ, ꯆꯥꯛꯏꯅꯦ꯫ ꯌꯨꯝ ꯑꯆꯧꯕ ꯑꯃ ꯂꯣꯏꯔꯀꯥꯟꯗ, ꯁꯤ ꯃꯅꯤꯡꯗ ꯌꯨꯝ ꯑꯆꯧꯕ ꯑꯃ ꯂꯩ, ꯑꯗꯨ ꯂꯣꯏꯔꯀꯥꯟꯗꯅꯦ ꯁꯤ꯫ ꯃꯣꯏ ꯊꯨꯏꯌꯦ, ꯃꯣꯏ ꯀꯥꯡꯕꯨꯁꯤꯁꯨ꯫ ꯆꯠꯂꯣ, ꯁꯣꯝ ꯆꯠꯂꯣ, ꯁꯣꯝ ꯆꯠꯂꯣ, ꯁꯣꯝ ꯆꯠꯂꯣ꯫ ꯁꯣꯝ ꯆꯠꯂꯣ, ꯁꯣꯝ ꯆꯠꯂꯣ꯫ ꯁꯣꯝ ꯆꯠꯂꯣ꯫ ꯑꯁꯣꯝ ꯃꯅꯨꯡꯗꯗꯤ ꯂꯣꯏ ꯆꯥꯛꯑꯦꯅꯦ꯫ ꯑꯁꯣꯝ ꯅꯥꯀꯟꯒꯤ ꯂꯣꯏ ꯆꯥꯛꯑꯦꯕ꯫ ꯑꯁꯣꯝ ꯅꯥꯀꯟꯒꯤ꯫ ꯑꯁꯤ ꯆꯥꯛꯏꯍꯦ ꯐꯖꯅ ꯃꯅꯨꯡꯗꯗꯤ ꯀꯩꯅꯣꯅꯦ꯫ ꯌꯨꯝꯒꯁꯦ ꯐꯖꯅ ꯆꯥꯛꯑꯦꯕ꯫ ꯍꯨꯏꯅꯦ꯫ ꯑꯁꯣꯝ ꯅꯥꯀꯟꯗꯗꯤ ꯐꯖꯅ ꯆꯥꯛꯑꯦ꯫ ꯁꯤ ꯆꯦꯛꯀꯤ ꯆꯥꯛꯏꯍꯦ, ꯆꯦꯛꯀꯤꯁꯦ ꯐꯖꯅ ꯆꯥꯛꯏꯍꯦ꯫ ꯁꯤꯂꯤꯟꯗꯔ ꯄꯣꯈꯥꯏꯔꯛꯀꯅꯤ ꯍꯥꯏ, ꯁꯤꯂꯤꯟꯗꯔꯁꯨ ꯂꯩ ꯃꯥꯜꯂꯦ꯫ ꯁꯤꯂꯤꯟꯗꯔ ꯂꯩꯌꯦꯕ ꯃꯅꯨꯡꯗ ꯆꯠꯊꯣꯛꯑꯣ꯫ ꯂꯩꯕ꯭ꯔꯥ? ꯌꯣꯟꯕꯒꯤ? ꯀꯔꯝꯕ ꯏꯃꯨꯡꯗꯅꯣ? ꯁꯤꯗꯔꯣ ꯅꯠꯇ꯭ꯔꯒ ꯑꯁꯣꯝ ꯆꯦꯛꯁꯤꯗꯔꯣ? ꯅꯤꯁꯥ ꯆꯥꯕ ꯂꯩ ꯍꯥꯏꯔꯣ, ꯏꯇꯩꯃ? ꯃꯣꯏ ꯅꯤꯁꯥ ꯆꯥꯕ ꯑꯃ ꯂꯩꯕꯅꯦ, ꯃꯆꯥꯅꯨꯄꯥ ꯑꯍꯟꯗꯣ꯫ ꯃꯆꯥꯅꯤꯄꯥ ꯑꯍꯟ꯫ ꯍꯥꯏꯗꯤ ꯁꯤ ꯒꯨꯂꯤ ꯆꯥꯕ, ꯀꯩꯅꯣ, ꯁꯤ ꯊꯣꯡꯁꯦ ꯀꯔꯤꯕ ꯏꯇꯩꯃ? ꯀ꯭ꯌꯥꯝꯒꯩ ꯄꯥꯉꯟ ꯊꯣꯡ ꯀꯣ꯫ ꯑꯗꯨ ꯌꯨꯝꯁꯤꯅ ꯀꯅꯥꯏ ꯍꯥꯏꯗꯣꯏꯅꯣ? ꯍꯥꯏꯐꯦꯠꯇ ꯍꯥꯏꯕꯤꯌꯨ꯫ ꯅꯤꯉꯣꯝ ꯀꯨꯟꯖꯣꯒꯤ꯫ ꯅꯤꯉꯣꯝ ꯀꯨꯟꯖꯣꯒꯤ ꯌꯨꯝ ꯀꯣ꯫ ꯃꯆꯥꯅꯤꯄꯥ ꯑꯩꯈꯣꯏꯒꯤ ꯗ꯭ꯔꯒ ꯆꯥꯕ, ꯒꯨꯂꯤ ꯆꯥꯕ ꯑꯃ ꯂꯩ ꯍꯥꯏ ꯀꯣ꯫ ꯑꯅꯥꯎꯕ꯫ ꯑꯅꯥꯎꯕ꯫ ꯃꯥꯅ ꯄꯦꯇ꯭ꯔꯣꯜꯁꯤꯅꯅꯦ, ꯂꯣꯏꯅ ꯆꯥꯏꯊꯣꯛꯑꯦꯗꯅ, ꯏꯃꯨꯡ ꯃꯅꯨꯡ ꯀꯅꯥꯒꯤ ꯉꯁꯤꯁꯦ? ꯄꯦꯇ꯭ꯔꯣꯜ, ꯗꯔꯝꯁꯤꯗꯒꯤ ꯑꯗꯨ ꯆꯥꯏꯊꯣꯛꯑꯒ ꯃꯥꯅ ꯃꯩꯈꯦꯠ ꯈꯦꯠꯂꯤꯕ? ꯈꯦꯠꯂꯤꯅꯦꯕ꯫ ꯑꯗꯨꯒ ꯌꯨꯝ ꯃꯩ ꯆꯥꯛꯑꯦꯅ ꯃꯩꯈꯨ ꯀꯥꯔꯀꯥꯟꯗ ꯂꯥꯎꯔꯛꯄꯅꯦꯕ꯫ ꯃꯥꯅ ꯑꯣꯏꯅ? ꯃꯥꯅ ꯂꯥꯎꯔꯛꯑꯒ, ꯑꯗꯨꯅ ꯃꯌꯥꯝꯁꯤꯅ ꯆꯪꯁꯟꯕ ꯀꯥꯟꯗ ꯑꯃꯨꯛ ꯃꯥꯅ ꯌꯣꯄꯥꯛꯁꯤ ꯄꯥꯏꯔꯒ ꯃꯌꯥꯝꯁꯦ ꯇꯥꯜꯂꯛꯄꯅꯦꯕ꯫ ꯆꯪꯕ ꯌꯥꯔꯣꯏꯅ? ꯍꯥꯠꯀꯅꯦꯅ ꯇꯥꯟꯅꯔꯛꯄꯅꯦꯕ꯫ ꯑꯩꯈꯣꯏꯁꯦ ꯑꯁꯤꯐꯥꯎ ꯆꯦꯜꯂꯤꯅꯦꯕ꯫ ꯑꯣ꯫ ꯅꯨꯄꯥ ꯅꯨꯄꯤ꯫ ꯃꯈꯨꯔꯥꯁꯤꯅ ꯇꯧꯅꯣꯗ꯭ꯔꯥ ꯈꯥꯝꯃꯨꯕꯅꯦꯕ꯫ ꯃꯈꯨꯔꯥꯁꯤꯗ ꯐꯨꯗꯩ ꯇꯧꯕꯗꯒꯤ ꯃꯈꯨꯔꯥꯁꯤꯒꯤ ꯃꯆꯥꯁꯦ, ꯁꯤꯅ ꯃꯥꯁꯦ ꯐꯥꯖꯟꯒꯦ ꯇꯧꯕꯗꯒꯤ ꯏꯃꯨꯡꯗ ꯆꯦꯟꯁꯟꯈ꯭ꯔꯒ ꯌꯣꯄꯥꯛꯁꯤ ꯄꯥꯏꯔꯒ ꯃꯌꯥꯝꯁꯦ ꯍꯥꯠꯀꯅꯦꯅ ꯇꯥꯜꯂꯛꯄꯅꯦꯕ꯫ ꯍꯣꯏꯅꯦ꯫ ꯑꯗꯨꯗꯅꯦꯕ꯫ ꯑꯗꯨꯅ ꯑꯩꯈꯣꯏꯁꯦ ꯉꯝꯃꯔꯣꯏꯕ ꯂꯩꯀꯥꯏꯁꯤꯗ ꯂꯩꯃꯤꯟꯅꯕ꯫ ꯍꯣꯏꯅꯦ꯫ ꯑꯣ꯫ ꯑꯩꯈꯣꯏꯗꯤ ꯌꯨꯝꯒ ꯊꯪꯅꯔꯕꯅꯤꯅ꯫ ꯍꯣꯏ꯫ ꯃꯥꯅ ꯊꯥꯔꯤꯁꯦ ꯍꯟꯗꯛꯇ ꯅꯠꯇꯦꯕ꯫ ꯍꯣꯏ꯫ ꯑꯅꯤꯔꯛ ꯁꯨꯔꯦꯕ꯫ ꯍꯣꯏ꯫ ꯑꯃꯨꯛꯅ ꯀꯣꯠꯀ ꯁꯪꯒꯣꯏꯒ ꯄꯨꯂꯞ ꯊꯥꯔꯦꯗꯅ꯫ ꯍꯣꯏ꯫ ꯐꯧ ꯅꯨꯡ ꯂꯣꯏ ꯆꯥꯈ꯭ꯔꯦꯗꯅ꯫ ꯍꯣꯏꯅꯦ꯫ ꯑꯗꯨꯗꯒꯤ ꯍꯧꯖꯤꯛ ꯑꯃꯨꯛ ꯁꯤ ꯇꯧꯔꯛꯄꯁꯤꯗꯤ ꯑꯩꯈꯣꯏꯗꯤ ꯂꯩꯀꯥꯏ ꯑꯣꯏꯅ ꯂꯩꯃꯤꯟꯅꯕ ꯉꯝꯃꯔꯣꯏꯕ꯫ ꯑꯣ꯫ ꯃꯥꯗꯤ ꯌꯣꯄꯥꯛ ꯑꯣꯏꯔꯦ, ꯌꯣꯄꯥꯛꯅ ꯍꯥꯠꯀꯗꯒꯤ ꯃꯤ ꯄꯨꯝꯅꯃꯛ ꯇꯥꯟꯅꯔꯦ꯫ ꯑꯩꯈꯣꯏꯗꯤ ꯀꯃꯥꯏꯅ ꯂꯩꯕ ꯉꯝꯒꯗꯣꯏꯅꯣ? ꯏꯃꯨꯡꯗꯣ ꯑꯝꯇ ꯍꯥꯏꯕꯤꯌꯨꯕ꯫ ꯑꯩꯒꯤꯔꯣ? ꯅꯠꯇꯦ, ꯁꯤꯒꯤ꯫ ꯅꯤꯉꯣꯝꯕꯝ ꯀꯨꯟꯖꯣ꯫ ꯅꯤꯉꯣꯝꯕꯝ ꯀꯨꯟꯖꯣ꯫ ꯍꯣꯏ꯫ ꯑꯁ, ꯄꯨꯔꯥ ꯃꯅꯨꯡꯁꯦ ꯄꯨꯔꯥ ꯆꯨꯝꯅꯒ ꯆꯥꯛꯄ ꯅꯠꯇꯦꯀꯣ꯫ ꯂꯣꯏ ꯇꯨꯝꯈ꯭ꯔꯦ꯫ ꯅꯩꯔꯒ ꯀꯩꯅꯣ ꯆꯦꯛꯀꯤ ꯌꯨꯝꯅꯦꯕ꯫ ꯆꯥꯛꯄ ꯂꯣꯏꯔ ꯃꯇꯨꯡꯗ ꯑꯃꯁꯦ ꯂꯥꯜꯂꯛꯄꯅꯦꯕ꯫ ꯍꯣꯏ꯫ ꯑꯗꯣ ꯃꯣꯏꯒꯤ ꯌꯨꯝꯁꯤꯗꯤꯅꯦ ꯃꯌꯥꯝꯒꯤ ꯀꯩꯅꯣꯗ ꯈꯥꯖꯤꯜꯂ ꯂꯩꯕꯅꯤꯅ ꯃꯤꯅ ꯎꯗꯦꯕ꯫ ꯌꯨꯝ ꯃꯩ ꯆꯥꯛꯂꯛꯑꯀꯥꯟꯗ ꯈꯪꯗꯦ, ꯃꯩꯈꯨ ꯄꯥꯛꯅ ꯊꯣꯛꯂꯛꯑꯀꯥꯟꯗꯅꯦ ꯃꯥꯅ ꯂꯥꯎꯔꯛꯄꯗꯨꯒ ꯈꯪꯉꯛꯄꯅꯦꯕ꯫ ꯑꯩꯈꯣꯏꯁꯨ ꯂꯝꯕꯤꯁꯦ, ꯑꯩꯈꯣꯏꯁꯦ ꯀꯩꯅꯣꯗꯒꯤꯅꯦꯕ, ꯑꯩꯈꯣꯏꯒꯤ ꯁꯤꯒꯤ MU ꯃꯃꯥꯡꯗꯣ, ꯑꯗꯨꯗꯩ ꯃꯩ ꯆꯥꯛ ꯎꯕꯁꯤ ꯆꯪꯈꯤꯕꯅꯦ꯫ ꯍꯩꯁ, ꯃꯇꯨꯡ ꯏꯟꯅ ꯍꯧꯖꯤꯛ ꯂꯥꯎꯅ ꯆꯦꯜꯂꯛꯄꯅꯦꯕ꯫ ꯑꯩꯈꯣꯏ ꯀꯩꯅꯣꯝ ꯃꯥꯜꯂꯦꯅ꯫ ꯏꯆꯥ, ꯃꯁꯤꯒꯤ ꯅꯨꯄꯥꯁꯦ ꯂꯩꯔꯤꯈꯩꯗꯤꯅꯦ, ꯃꯥꯅꯦ, ꯃꯥꯅꯦ꯫ ꯏꯃꯨꯡꯁꯦ ꯉꯝꯃꯔꯣꯏ꯫ ꯒ꯭ꯌꯥꯁ ꯄꯣꯛꯈꯥꯏꯈꯔꯦ꯫ ꯑꯃ ꯄꯣꯛꯈꯥꯏꯈꯔꯦ, ꯑꯅꯤꯅꯦ, ꯑꯃ ꯄꯣꯛꯈꯥꯏꯗ꯭ꯔꯤ꯫ ꯄꯣꯛꯈꯥꯏꯔꯗꯤ ꯃꯈꯣꯟ ꯍꯧꯕ꯭ꯔꯥ? ꯈꯪꯍꯧꯋꯦꯕ ꯑꯗꯨꯝ ꯀꯣ? ꯑꯃꯗꯨꯅ ꯑꯃ ꯂꯣꯏꯔꯝꯕꯁꯨ ꯃꯥꯜꯂꯦ꯫ ꯍꯥ? ꯑꯁ, ꯂꯣꯏꯔꯀꯥꯟꯗꯅꯤ ꯃꯅꯨꯡꯒꯤ ꯌꯨꯝꯗꯣ, ꯃꯅꯨꯡꯒꯤ ꯆꯦꯛꯅ ꯁꯥꯕ ꯌꯨꯝꯗꯣ ꯆꯥꯛꯄ ꯂꯣꯏꯔꯀꯥꯟꯗ ꯁꯣꯝꯒꯤ ꯂꯥꯜꯂꯛꯑꯀꯥꯟꯗꯅꯦ, ꯑꯩꯈꯣꯏ ꯅꯤꯁꯥꯕꯟ ꯁꯪ ꯂꯩꯕꯗꯣ, ꯍꯣꯏ꯫ ꯑꯗꯨꯐꯥꯎ ꯑꯩꯈꯣꯏꯅ ꯁꯤꯗꯣꯛꯆꯍꯧꯔꯤꯅꯦ꯫ ꯍꯣꯏ꯫ ꯑꯃꯨꯛꯇ ꯃꯃꯥꯏ ꯊꯣꯜꯂꯣ꯫ ꯑꯃꯨꯛꯇ ꯅꯠꯇꯦ ꯃꯁꯤꯗꯤ꯫ ꯊꯦꯜꯂꯧ ꯊꯦꯜꯂꯧ ꯇꯧꯔꯤꯁꯦ ꯌꯥꯝ ꯌꯥꯝꯃꯦ꯫ ꯑꯣ, ꯃꯩ ꯊꯥꯕ ꯈꯣꯠꯄꯁꯦ ꯌꯥꯝꯃꯦꯕ? ꯌꯥꯝꯃꯦ ꯃꯥꯅ꯫ ꯀꯣꯠꯀ ꯃꯩ ꯊꯥꯕꯁꯦ? ꯈꯔ ꯇꯞ ꯂꯥꯛꯑꯣ꯫ ꯑꯗꯨꯅ ꯃꯥꯁꯦ ꯑꯩꯈꯣꯏꯅ ꯂꯩꯀꯥꯏꯁꯤꯗ ꯂꯩꯃꯤꯟꯅꯕ ꯉꯝꯃꯔꯣꯏꯕ꯫ ꯍꯣꯏ, ꯇꯞ ꯂꯥꯛꯑꯣꯀꯣ꯫ ꯑꯩ ꯌꯦꯡꯒꯦ꯫ ꯆꯥꯛꯈ꯭ꯔꯦꯍꯦ ꯌꯨꯝꯁꯤꯗꯤ ꯄꯨꯔꯥ꯫